ꯑꯩꯈꯣꯏꯒꯤ IDPꯁꯤꯡꯒꯤ ꯃꯇꯥꯡꯗ ꯑꯩꯍꯥꯛꯅ ꯑꯍꯟꯁꯤꯡꯒꯤ, ꯁꯦꯅꯤꯌꯔ ꯂꯤꯗꯔꯁꯤꯡꯒꯤ ꯑꯦꯗꯚꯥꯏꯁ ꯂꯧꯖꯔꯒ ꯊꯥꯖꯈꯤꯕ RTIꯒꯤ ꯔꯤꯄ꯭ꯂꯥꯏ ꯑꯗꯨꯒꯤ ꯑꯌꯥꯝꯕ ꯁꯔꯨꯛ ꯄꯤꯕꯤꯔꯛꯄ ꯍꯥꯏꯕ ꯇꯥꯔꯦ꯫ ꯑꯗꯨꯒꯤ ꯃꯇꯥꯡꯗꯅꯤ꯫ ꯍꯥꯏꯔꯤꯕ RTI ꯑꯁꯤ ꯃꯔꯨꯑꯣꯏꯅ ꯍꯣꯝ ꯗꯤꯄꯥꯔꯠꯃꯦꯟꯒ ꯃꯔꯤ ꯂꯩꯅꯕ IDPꯒꯤ ꯑꯣꯏꯕꯅꯤꯅ, ꯑꯗꯨꯕꯨ ꯍꯣꯝ ꯗꯤꯄꯥꯔꯠꯃꯦꯟꯅ ꯊꯥꯈꯤꯕ ꯃꯌꯥꯝ, ꯑꯇꯩ ꯑꯇꯩ ꯃꯔꯨꯞ ꯃꯄꯥꯡꯅ ꯊꯥꯈꯤꯕ ꯀꯌꯥꯁꯨ ꯑꯩꯈꯣꯏꯒꯤ ꯉꯁꯤꯗꯤ DCꯗꯒꯤ ꯂꯧꯒꯗꯕꯅꯤ, ꯑꯗꯨꯗꯒꯤ ꯂꯧꯒꯗꯕꯅꯤ, ꯑꯗꯥꯗꯒꯤ ꯂꯧꯒꯗꯕꯅꯤ ꯇꯧꯔꯒ ꯑꯩꯈꯣꯏ ꯄꯤꯈꯤꯕꯁꯨ ꯈꯔꯗꯤ ꯌꯥꯎꯔꯦ, ꯑꯗꯨ ꯑꯌꯥꯝꯕꯅ ꯄꯤꯗꯕꯅꯆꯤꯡꯕ ꯀꯌꯥꯁꯨ ꯊꯣꯛꯂꯛꯄ꯫ ꯑꯗꯨ ꯍꯧꯖꯤꯛ ꯍꯧꯖꯤꯛ ꯂꯩꯔꯤꯕ ꯂꯩꯕꯥꯛꯀꯤ ꯂꯨꯔꯕ ꯇꯥꯟꯖꯥ, ꯋꯥꯔꯕ ꯇꯥꯟꯖꯥ ꯑꯁꯤꯗ IDPꯁꯤꯡꯕꯨꯁꯨ ꯑꯩꯈꯣꯏꯅ ꯀꯥꯎꯊꯣꯛꯄ ꯌꯥꯗꯕ, ꯍꯧꯖꯤꯛ ꯍꯧꯖꯤꯛꯃꯛ ꯌꯥꯝꯅ ꯋꯥꯅ ꯁ꯭ꯇ꯭ꯔꯒꯜ ꯇꯧꯗꯨꯅ ꯂꯩꯔꯤꯕ ꯑꯃ ꯑꯣꯏꯕꯅꯤꯅ, ꯑꯇꯩ ꯑꯇꯩ ꯑꯋꯥ ꯑꯅꯥ ꯀꯌꯥ ꯑꯗꯨꯕꯨꯁꯨ ꯁꯔꯨꯛ ꯌꯥꯖꯕꯒ ꯂꯣꯏꯅꯅ IDPꯁꯤꯡꯒꯤ ꯃꯇꯥꯡꯗꯁꯨ ꯋꯥꯐꯝ ꯈꯔ ꯊꯝꯖꯒꯦꯅ ꯇꯧꯖꯕꯅꯤ꯫ ꯑꯩꯈꯣꯏꯅ ꯍꯣꯝ ꯗꯤꯄꯥꯔꯠꯃꯦꯟꯅ ꯈꯨꯝꯃꯛꯄ ꯑꯗꯨꯒꯨꯝꯕ ꯉꯁꯥꯏꯒꯤ ꯔꯤꯄ꯭ꯂꯥꯏ ꯍꯥꯏꯕ ꯇꯥꯔꯦ, ꯃꯗꯨꯒ ꯃꯔꯤ ꯂꯩꯅꯅ ꯌꯥꯝ ꯁꯦꯡꯅ ꯍꯥꯏꯕ ꯇꯥꯔꯗꯤ ꯃꯅꯤꯄꯨꯔꯗ ꯑꯇꯩ ꯑꯇꯩ ꯁ꯭ꯇꯦꯠꯀꯤ ꯈꯪꯗ꯭ꯔꯦ, ꯑꯩꯈꯣꯏꯒꯤ RTI ꯊꯥꯕꯁꯤ ꯑꯔꯥꯏꯕ ꯑꯃꯗꯤ ꯑꯣꯏꯗ꯭ꯔꯦ꯫ ꯃꯁꯤ ꯑꯩ ꯏꯁꯥꯅ, ꯑꯩꯍꯥꯛ ꯏꯁꯥꯅ ꯑꯩꯈꯣꯏꯒꯤ ꯊꯦꯡꯅꯔꯨꯕ, ꯑꯩ ꯈꯛꯇꯅ ꯊꯦꯡꯅꯔꯨꯕ꯭ꯔꯥ, ꯑꯇꯩꯁꯨ ꯊꯦꯡꯅꯕꯤꯔꯝꯒꯗ꯭ꯔꯥ? ꯃꯁꯤ ꯌꯥꯝꯅ ꯑꯔꯨꯕ, ꯌꯥꯝꯅ ꯋꯥꯕ, ꯀꯃꯟ ꯃꯦꯟ ꯑꯃꯅ ꯏꯆꯝ ꯆꯝꯅ ꯑꯩꯈꯣꯏꯒꯤ ꯍꯦꯛꯇ ꯇꯧꯕ ꯉꯝꯗꯕ, ꯄꯥꯏꯈꯠꯄ ꯉꯝꯗꯕ, ꯄꯥꯟꯗꯝ ꯐꯪꯕ ꯉꯝꯗꯕ ꯑꯗꯨꯒꯨꯝꯕ ꯄꯣꯠ ꯑꯃ ꯑꯣꯏꯅ ꯑꯩ ꯑꯌꯥꯝꯕ ꯃꯇꯝꯗ ꯇꯥꯖꯩ ꯑꯃꯁꯨꯡ ꯊꯦꯡꯅꯖꯩ꯫ ꯃꯁꯤꯒꯤ ꯃꯔꯨꯑꯣꯏꯕ ꯃꯔꯝꯁꯤ ꯑꯃꯗꯒꯤ ꯄꯤꯅꯤꯡ, ꯃꯔꯨꯑꯣꯏꯅ ꯃꯁꯤ ꯀꯔꯤ ꯃꯔꯝꯗꯒꯤꯅꯣ ꯍꯥꯏꯕ ꯃꯇꯝꯗ, ꯑꯌꯥꯝꯕꯅ RTIꯒꯤ ꯑꯁꯤꯒꯨꯝꯕ ꯍꯪꯅꯔꯤꯕꯁꯤꯡ ꯑꯁꯤ ꯗꯤꯄꯥꯔꯠꯃꯦꯟꯁꯤꯡꯅ ꯂꯣꯠꯁꯤꯟꯅꯤꯡꯕꯒꯤꯔ, ꯄꯤꯅꯤꯡꯗꯕꯒꯤꯔ, ꯗꯥꯇꯥ ꯃꯦꯟꯇꯦꯟ ꯇꯧꯗꯕꯒꯤꯔ, ꯃꯗꯨꯃꯗꯤ ꯈꯪꯖꯗ꯭ꯔꯦ꯫ ꯑꯗꯨꯕꯨ ꯃꯁꯤ ꯑꯂꯦ ꯆꯥꯂꯦ ꯇꯧꯗꯨꯅ ꯂꯩꯔꯛꯄꯁꯤ, ꯑꯩꯍꯥꯛꯅ IDPꯁꯤꯡꯒꯤ ꯃꯇꯥꯡꯗ ꯊꯥꯖꯔꯛꯄꯁꯤꯁꯨ ꯑꯗꯨꯛꯀꯤ ꯃꯇꯤꯛ ꯁ꯭ꯇ꯭ꯔꯒꯜꯁꯤ ꯌꯥꯝ ꯋꯥꯅ ꯁꯦꯞꯇꯦꯝꯕꯔ 2025ꯇꯒꯤ ꯍꯧꯅ ꯊꯥꯖꯔꯛꯄꯅꯤ꯫ ꯊꯥꯔꯕ ꯃꯇꯨꯡꯁꯤꯗ ꯀꯔꯤ ꯇꯧꯒꯦ ꯍꯥꯏꯕ ꯃꯇꯝꯗ, ꯑꯩꯈꯣꯏꯒꯤ ꯔꯤꯄ꯭ꯂꯥꯏꯁꯨ ꯑꯃꯨꯛ ꯄꯤꯗꯕ, ꯑꯦꯗ꯭ꯔꯦꯁ ꯂꯥꯜꯂꯦ ꯑꯃꯨꯛ ꯍꯥꯏꯔꯛꯀꯅꯤ, ꯆꯦ ꯑꯃꯨꯛ ꯍꯜꯂꯛꯀꯅꯤ, ꯑꯗꯒꯤ ꯑꯇꯩ ꯑꯇꯩ ꯑꯇꯣꯞꯄ ꯖꯒꯥꯗ ꯑꯦꯗ꯭ꯔꯦꯁ ꯍꯣꯡꯈ꯭ꯔꯦ ꯑꯃꯨꯛ ꯍꯥꯏꯅꯤ, ꯑꯗꯨꯗ ꯐꯝꯈ꯭ꯔꯦ ꯑꯃꯨꯛ ꯍꯥꯏꯅꯤ꯫ ꯁꯨꯝ ꯇꯧꯗꯅ ꯑꯩꯈꯣꯏꯒꯤ ꯇꯧꯔꯛꯄꯁꯤꯅ ꯃꯊꯪ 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 ꯉꯁꯥꯏꯒꯤ ꯄꯔꯤꯡ ꯃꯌꯥꯝꯁꯤ ꯂꯥꯛꯂꯒ ꯂꯥꯛꯄꯗꯨꯅ ꯑꯀꯣꯟꯕꯗ ꯃꯊꯪꯗꯗꯤ ꯑꯩꯈꯣꯏꯒꯤ ꯍꯥꯟꯅꯒꯤ SAPIO, State Assistant Public Information Officerꯗ ꯊꯥꯔꯕ ꯃꯇꯨꯡꯗ ꯀꯔꯤ ꯍꯥꯏꯅ ꯄꯥꯎꯈꯨꯝ ꯄꯤꯔꯛꯀꯦ ꯍꯥꯏꯕ ꯃꯇꯝꯗ, ꯍꯧꯖꯤꯛꯀꯤ ꯍꯥꯏꯔꯤꯕ ꯍꯣꯝ ꯗꯤꯄꯥꯔꯠꯃꯦꯟ ꯑꯁꯤꯗꯤ ꯑꯦꯛꯖꯦꯝ ꯇꯧꯕ, ꯑꯩꯈꯣꯏ ꯁꯦꯛꯁꯟ 24(4)ꯒꯤ ꯃꯈꯥꯗ ꯑꯦꯛꯖꯦꯝ ꯇꯧꯕ ꯗꯤꯄꯥꯔꯠꯃꯦꯟꯁꯤꯡꯒꯤ ꯃꯅꯨꯡꯗ ꯌꯥꯎꯕ ꯗꯤꯄꯥꯔꯠꯃꯦꯟ ꯑꯃ ꯑꯣꯏꯕꯅ, ꯃꯁꯤꯒꯤ ꯄꯥꯎꯈꯨꯝꯁꯤ ꯑꯩꯈꯣꯏ ꯄꯤꯕꯗ ꯑꯩꯈꯣꯏ ꯌꯥꯔꯣꯏ ꯍꯥꯏꯗꯅ ꯑꯃꯨꯛ ꯇꯧꯕꯤꯔꯛꯄ꯫ ꯑꯗꯨꯕꯨ ꯃꯗꯨꯒꯤ ꯃꯇꯥꯡꯗ ꯌꯥꯝ ꯀꯟꯅ ꯑꯩꯈꯣꯏꯒꯤ ꯊꯦꯡꯅꯈ꯭ꯔꯦ꯫ ꯃꯗꯨꯗꯤ ꯃꯥꯅ ꯈꯨꯝꯃꯕꯅꯤꯅ ꯑꯩꯈꯣꯏ ꯃꯊꯪꯗ ꯑꯩꯈꯣꯏꯅ ꯐꯥꯔꯁ ꯑꯄꯤꯂꯦꯠ ꯑꯣꯊꯣꯔꯤꯇꯤꯗ ꯑꯃꯨꯛ ꯆꯠꯂꯦ꯫ ꯑꯗꯨꯒ ꯍꯥꯏꯔꯦ, ꯃꯗꯨꯗꯤ ꯀꯩꯗꯧꯕꯒꯤ ꯌꯥꯔꯣꯏꯗꯣꯏꯅꯣ? ꯍꯥꯏꯔꯤꯕ ꯁꯦꯛꯁꯟ 24(4) ꯁꯦꯛꯁꯟ ꯁꯤꯗꯩꯁꯤꯗ ꯑꯦꯛꯖꯦꯝ ꯇꯧꯕꯒꯤ, ꯍꯥꯏꯕꯗꯤ ꯍ꯭ꯌꯨꯃꯦꯟ ꯔꯥꯏꯠꯁꯀ ꯑꯗꯨꯒ ꯑꯩꯈꯣꯏꯒꯤ ꯉꯁꯥꯏꯒꯤ ꯂꯩꯔꯤꯕ ꯀꯔꯞꯁꯟꯒ ꯃꯔꯤ ꯂꯩꯅꯕꯁꯤꯗꯤ ꯑꯦꯛꯖꯦꯝ ꯇꯧꯕꯒꯤ ꯋꯥꯐꯝ ꯐꯖꯅ ꯄꯜꯂꯤ꯫ ꯆꯨꯝꯃꯤ, ꯑꯦꯛꯖꯦꯝꯁꯟ ꯇꯧꯕ ꯁꯦꯗꯨꯜ 2ꯗ, RTI 2005ꯀꯤ ꯁꯦꯗꯨꯜ 2ꯗ ꯑꯦꯛꯖꯦꯝ ꯇꯧꯕꯒꯤ ꯋꯥꯐꯝꯅꯆꯤꯡꯕ ꯀꯔꯝ ꯀꯔꯝꯕ ꯗꯤꯄꯥꯔꯠꯃꯦꯟ ꯇꯧꯒꯅꯤ ꯍꯥꯏꯕꯗꯨ ꯃꯌꯥꯝꯅ ꯍꯦꯟꯅ ꯈꯪꯕꯤꯔꯝꯃꯅꯤ꯫ ꯑꯗꯨꯒꯤ ꯃꯇꯥꯡꯗ ꯁꯥꯡꯗꯣꯛꯆꯔꯔꯣꯏ꯫ ꯑꯗꯨꯕꯨ ꯍꯧꯖꯤꯛꯀꯤ ꯍꯥꯏꯔꯤꯕ ꯑꯦꯛꯖꯦꯝ ꯇꯧꯕ ꯗꯤꯄꯥꯔꯠꯃꯦꯟꯁꯤꯡ ꯑꯁꯤ ꯁꯨꯄ꯭ꯔꯤꯝ ꯀꯣꯔꯠꯀꯤ ꯔꯨꯂꯤꯡ ꯍꯥꯏꯒꯗ꯭ꯔꯥ, ꯑꯣꯔꯗꯔ ꯍꯥꯏꯒꯗ꯭ꯔꯥ, ꯑꯣꯅꯔꯦꯕꯜ ꯁꯨꯄ꯭ꯔꯤꯝ ꯀꯣꯔꯠꯀꯤ, ꯑꯣꯅꯔꯦꯕꯜ ꯍꯥꯏ ꯀꯣꯔꯠꯀꯤ ꯑꯃꯁꯨꯡ ꯁꯦꯟꯇ꯭ꯔꯦꯜ ꯏꯟꯐꯣꯔꯃꯦꯁꯟ ꯀꯃꯤꯁꯟꯒꯤ ꯑꯣꯔꯗꯔꯅꯆꯤꯡꯕ ꯃꯌꯥꯝ ꯑꯃ ꯂꯩꯕ ꯍꯥꯏꯕ ꯇꯥꯔꯦ꯫ ꯃꯁꯤꯗ ꯍꯥꯏꯔꯤꯕ ꯑꯦꯛꯖꯦꯝ ꯇꯧꯕ ꯗꯤꯄꯥꯔꯠꯃꯦꯟ ꯑꯣꯏꯔꯒꯁꯨ, ꯉꯁꯥꯏ ꯀꯔꯞꯁꯟ ꯑꯃꯁꯨꯡ ꯍ꯭ꯌꯨꯃꯦꯟ ꯔꯥꯏꯠꯁꯀ ꯃꯔꯤ ꯂꯩꯅꯕ ꯑꯁꯤꯗꯤ ꯑꯦꯛꯖꯦꯝ ꯇꯧꯋꯦ ꯍꯥꯏꯗꯅ ꯑꯗꯨꯃꯥꯏꯅ ꯇꯧꯗꯅ ꯔꯤꯐꯔꯦꯟꯁ ꯃꯌꯥꯝꯗꯨ ꯄꯤꯔꯒ ꯑꯃꯨꯛ ꯊꯥꯔꯦ꯫ ꯊꯥꯔꯕ ꯃꯔꯛꯁꯤꯗꯩꯁꯤꯗ ꯀꯔꯤ ꯇꯧꯔꯒꯦ ꯍꯥꯏ ꯀꯥꯟꯁꯤꯗ ꯔꯤꯄ꯭ꯂꯥꯏꯁꯨ ꯑꯃꯨꯛ ꯐꯪꯗ꯭ꯔꯦ꯫ ꯔꯤꯄ꯭ꯂꯥꯏ ꯐꯪꯗꯕꯗꯒꯤ ꯑꯔꯣꯏꯕꯗ ꯀꯗꯥꯏꯗ ꯆꯠꯂꯒꯦ ꯍꯥꯏꯕ ꯃꯇꯝꯗ ꯁ꯭ꯇꯦꯠ ꯏꯟꯐꯣꯔꯃꯦꯁꯟ ꯀꯃꯤꯁꯟꯗ ꯑꯃꯨꯛ ꯆꯠꯂꯦ꯫ ꯅꯥꯒꯥꯁꯨ ꯑꯃꯨꯛ ꯊꯥꯔꯦ꯫ ꯑꯗꯨꯕꯨ ꯁ꯭ꯇꯦꯠ ꯏꯟꯐꯣꯔꯃꯦꯁꯟ ꯀꯃꯤꯁꯟꯁꯤ ꯑꯩꯒꯤ ꯑꯣꯏꯅꯗꯤ ꯌꯥꯝꯅ ꯃꯈꯣꯏ ꯑꯊꯨꯕ, ꯌꯥꯝ ꯊꯨ ꯊꯨꯅ ꯊꯕꯛ ꯂꯧꯈꯠꯄꯤꯕ ꯑꯣꯏꯅ ꯇꯧꯏ, ꯊꯦꯡꯅꯖꯩ꯫ ꯃꯈꯣꯏꯅ ꯈꯨꯗꯛꯇ ꯑꯩꯈꯣꯏꯒꯤ ꯉꯁꯥꯏꯁꯤ ꯀꯩꯅꯣꯁꯤ ꯂꯧꯈꯠꯂꯀꯥꯟꯗ, ꯀꯦꯁꯁꯤ ꯂꯧꯈꯠꯂꯀꯥꯟꯗ, 23rd March 2026, ꯍꯧꯈꯤꯕ 23rd ꯃꯥꯔꯆꯁꯤꯗ ꯃꯈꯣꯏꯅ ꯑꯍꯥꯟꯕ ꯗꯤꯁꯤꯖꯟ ꯑꯃ ꯇꯥꯏ꯫ ꯃꯗꯨꯗꯤ ꯀꯔꯤ ꯗꯤꯁꯤꯖꯟ ꯍꯥꯏꯕ ꯃꯇꯝꯗ, ꯑꯩꯉꯣꯟꯗꯁꯨ ꯃꯈꯣꯏꯅ ꯗꯥꯏꯔꯦꯛꯁꯟ ꯑꯃ ꯄꯤ, ꯃꯗꯨꯗꯤ ꯑꯩꯍꯥꯛꯅ ꯔꯤꯇꯟ ꯁ꯭ꯇꯦꯠꯃꯦꯟ ꯑꯃ, ꯑꯥꯔꯒꯨꯃꯦꯟ ꯑꯃ ꯑꯃꯨꯛꯀ ꯍꯦꯟꯅ ꯑꯏꯕ ꯑꯣꯏꯅ ꯄꯤꯌꯨ, ꯆꯤꯟꯅ ꯉꯥꯡꯅꯕꯗꯨ ꯅꯠꯇꯕ ꯅꯨꯃꯤꯠꯁꯤꯗ ꯄꯤꯌꯨ, ꯅꯨꯃꯤꯠ 3ꯅꯤꯒꯤ ꯃꯅꯨꯡꯗ ꯍꯥꯏꯗꯅ꯫ ꯑꯗꯨꯒꯤ ꯅꯨꯃꯤꯠ 3ꯅꯤꯒꯤ ꯃꯅꯨꯡꯗ ꯑꯥꯔꯒꯨꯃꯦꯟ, ꯔꯤꯇꯟ ꯁ꯭ꯇꯦꯠꯃꯦꯟꯁꯦ ꯑꯩꯅ ꯑꯃꯨꯛ ꯄꯤꯔꯦ꯫ ꯄꯤꯔꯕ ꯃꯇꯨꯡꯁꯤꯗ ꯑꯩꯈꯣꯏꯅ ꯃꯈꯣꯏꯅ ꯅꯨꯃꯤꯠꯇꯨꯗ ꯅꯨꯃꯤꯠ ꯑꯃ ꯂꯦꯞꯄꯦ, ꯃꯗꯨꯗꯤ ꯉꯁꯤꯁꯤꯅꯤ꯫ ꯍꯥꯏꯕꯗꯤ 21st April 2026 ꯁꯤꯗꯩꯗ ꯃꯁꯤ ꯅꯨꯃꯤꯠꯁꯤꯗ ꯐꯔꯗꯔ ꯍꯤꯌꯥꯔꯤꯡ ꯇꯧꯒꯅꯤ ꯍꯥꯏꯗꯅ꯫ ꯑꯗꯨꯒ ꯔꯦꯁꯄꯣꯟꯗꯦꯟꯠꯁꯤꯡꯗꯁꯨ, ꯍꯣꯝ ꯗꯤꯄꯥꯔꯠꯃꯦꯟꯗꯁꯨ ꯅꯈꯣꯏꯅ ꯃꯥꯅ ꯄꯤꯔꯤꯕ ꯔꯤꯇꯟ ꯑꯥꯔꯒꯨꯃꯦꯟ ꯁ꯭ꯇꯦꯠꯃꯦꯟꯁꯦ ꯑꯁꯤꯒꯤ ꯔꯤꯄ꯭ꯂꯥꯏ ꯀꯔꯤ ꯃꯔꯝꯒꯤꯗꯃꯛꯇ ꯄꯤꯔꯣꯏꯗꯕꯅꯣ, ꯄꯤꯐꯝ ꯊꯣꯛꯏ, ꯅꯣꯏ ꯄꯤꯒꯗꯕꯅꯤ ꯍꯥꯏꯗꯅ ꯅꯣꯏ ꯐꯥꯏꯜ ꯆꯦ ꯆꯥꯡꯒ ꯂꯣꯏꯅꯅ ꯄꯨꯔꯛꯎ ꯍꯥꯏꯗꯅ ꯍꯥꯏ ꯇꯧꯅ ꯉꯁꯤ ꯅꯨꯃꯤꯠꯁꯤ ꯆꯠꯆꯔꯨꯕꯅꯤ꯫ 11:45ꯇ ꯑꯩꯈꯣꯏꯒꯤ ꯍꯤꯌꯥꯔꯤꯡꯁꯦ ꯍꯧꯕꯅꯤ꯫ ꯑꯗꯨꯒꯤ ꯔꯤꯖꯜꯇꯨꯅꯦ꯫ ꯑꯩ ꯊꯣꯏꯗꯣꯛꯅ ꯑꯇꯩ ꯁꯥꯡꯗꯣꯛꯅ ꯑꯇꯩꯗꯤ ꯊꯝꯖꯔꯔꯣꯏ꯫ ꯃꯗꯨꯒꯤ ꯃꯇꯥꯡꯗ ꯑꯩꯍꯥꯛꯅ ꯊꯝꯖꯅꯤꯡꯕꯁꯤ, ꯑꯩꯍꯥꯛꯅ ꯍꯪꯕ ꯀꯣꯏꯁꯟꯁꯤꯡ ꯑꯁꯤ ꯌꯥꯝ ꯇꯦꯟꯇꯛꯅ ꯊꯝꯖꯒꯦ, ꯑꯃꯨꯛꯇꯪ ꯃꯌꯥꯝꯗꯁꯨ ꯀꯣꯄꯤ ꯑꯃꯃꯝ ꯐꯪꯍꯟꯖꯒꯦ꯫ ꯑꯍꯥꯟꯕꯗ, total number of internally displaced person, IDP, since the beginning of the Manipur crisis on 23rd May ꯁꯤꯗꯒꯤ ꯀꯌꯥꯝ ꯂꯩꯒꯦꯅ ꯑꯩꯈꯣꯏꯅ ꯍꯪꯖꯕꯅꯤ꯫ ꯃꯁꯤꯗꯩꯗ ꯃꯌꯥꯝ 60 ꯈꯔ ꯍꯦꯟꯕ ꯍꯦꯟꯗꯕ ꯑꯦꯄ꯭ꯔꯣꯛꯁꯤꯃꯦꯠ ꯑꯣꯏꯅ ꯑꯗꯨꯝ ꯁꯤꯖꯤꯟꯅꯔꯒ ꯑꯗꯨꯝ ꯂꯥꯛꯏ꯫ ꯑꯩ ꯏꯁꯥꯅ ꯑꯗꯨꯝ ꯁꯤꯖꯤꯟꯅꯖꯩ꯫ ꯃꯔꯝꯗꯤ ꯑꯇꯩ ꯑꯇꯩ ꯍꯪꯕ ꯃꯇꯝꯗ DCꯗꯒꯤ ꯂꯧ, ꯑꯗꯨꯗꯒꯤ ꯂꯧ, ꯑꯗꯥꯗꯒꯤ ꯂꯧ, ꯀꯟꯁꯥꯝꯗꯒꯤ ꯂꯧꯒꯗꯕꯅꯤ꯫ ꯀꯃꯥꯏꯅ ꯇꯧꯅ ꯑꯩꯅ ꯐꯦꯗꯔꯦꯜꯗ ꯆꯠꯂꯒ ꯏꯟꯐꯣꯔꯃꯦꯁꯟ ꯇꯥꯟꯅꯔꯨꯗꯣꯏꯅꯣ? ꯀꯃꯥꯏꯅ ꯇꯧꯗꯅ ꯑꯩꯅ ꯑꯇꯣꯞꯄ ꯖꯒꯥ ꯑꯃ ꯆꯠꯂꯒ ꯇꯥꯟꯅꯔꯨꯗꯣꯏꯅꯣ? ꯃꯗꯨꯒꯤ ꯃꯇꯥꯡꯗ ꯀꯟꯅ ꯌꯦꯠꯅꯕ ꯃꯃꯥꯡꯗ ꯂꯩꯔꯦ꯫ ꯃꯔꯝꯗꯤ Home Department is the nodal department, ꯃꯈꯣꯏꯅ ꯀꯟꯇ꯭ꯔꯣꯜ ꯇꯧꯒꯅꯤ, ꯃꯣꯏꯅ ꯄꯤꯐꯝ ꯊꯣꯛꯏ, ꯃꯣꯏꯅ ꯀꯝꯄꯥꯏꯜ ꯇꯧꯐꯝ ꯊꯣꯛꯏ ꯑꯗꯨ ꯃꯔꯛꯇ ꯑꯥꯔꯒꯨꯃꯦꯟ ꯇꯧꯅꯕ ꯂꯩꯈ꯭ꯔꯦ꯫ ꯑꯗꯨꯒꯤ ꯃꯇꯨꯡ ꯏꯟꯅ ꯃꯈꯣꯏꯅ ꯍꯥꯏꯔꯤꯕꯁꯤ ꯃꯁꯤꯡ ꯏꯟꯇꯔꯅꯦꯜꯂꯤ ꯗꯤꯁꯄ꯭ꯂꯦꯁ ꯄꯥꯔꯁꯟꯁꯦ, IDPꯁꯦ, ꯑꯩꯈꯣꯏꯒꯤ 23rd May, 3rd May ꯍꯥꯏꯒꯗꯕꯅꯤ, ꯃꯁꯤ ꯀ꯭ꯔꯥꯏꯁꯤꯁ ꯍꯧꯕꯗꯒꯤ ꯉꯁꯤ ꯀꯩꯅꯣꯁꯤꯅ ꯑꯃꯨꯛ 23rd May ꯍꯥꯏꯕꯁꯤ 3rd May ꯑꯣꯏꯒꯅꯤ꯫ 2023ꯗꯒꯤ ꯍꯧꯖꯤꯛ ꯐꯥꯎꯕꯗ ꯆꯞ ꯆꯥꯅ ꯄꯤꯔꯛꯄꯁꯤ 58,881 as on 30/3/2026, ꯍꯟꯗꯛꯀꯤ ꯃꯥꯔꯆ ꯐꯥꯎꯒꯤꯗ ꯂꯩꯔꯤꯕꯁꯤ 58,881 ꯍꯥꯏꯅ ꯆꯞ ꯆꯥꯅ ꯑꯦꯀ꯭ꯌꯨꯔꯦꯠ ꯑꯣꯏꯅ ꯄꯤꯔꯛꯑꯦ꯫ ꯑꯦꯄ꯭ꯔꯣꯛꯁꯤꯃꯦꯠꯂꯤꯅꯆꯤꯡꯕ ꯍꯥꯞꯄꯛꯇꯦ, ꯃꯁꯤ ꯑꯦꯀ꯭ꯌꯨꯔꯦꯠ ꯑꯣꯏꯒꯗ꯭ꯔꯥ ꯈꯜꯂꯤ꯫ ꯃꯊꯪꯗ, total number of relief camps in the prefabricated structures now functioning, operating ꯑꯅ ꯍꯪꯖꯕꯅꯤ꯫ ꯃꯁꯤꯗ ꯃꯈꯣꯏꯅ total number of relief campꯁꯤ as on 10 March 2026ꯁꯤ 174ꯅꯦꯅ ꯑꯗꯨꯃꯥꯏꯅ ꯄꯤꯔꯛꯑꯦ꯫ Total prefabricated houseꯅ 3000ꯅꯤ, constructed by Manipur Police Housing Corporation Limitedꯅ ꯁꯥꯕꯅꯤ ꯍꯥꯏꯗꯅ꯫ ꯑꯃꯨꯛꯀ ꯍꯟꯖꯒꯦ, 174 ꯑꯩꯈꯣꯏ ꯔꯤꯂꯤꯐ ꯀꯦꯝꯞꯅ as on 10 ꯃꯥꯔꯆ 2026ꯇ꯫ ꯑꯗꯨꯒ ꯄ꯭ꯔꯤ ꯐꯦꯕ꯭ꯔꯤꯀꯦꯇꯦꯗ ꯍꯥꯎꯁꯅ 3000ꯅꯦꯅ ꯑꯗꯨꯃꯥꯏꯅ ꯃꯈꯣꯏꯅ ꯄꯤꯕꯤꯔꯛꯄꯅꯤ꯫ Total number of IDPs in prefabricated house structures in the relief camp ꯃꯁꯤꯡꯅ ꯀꯌꯥ ꯂꯩꯒꯦ ꯍꯪꯕ ꯃꯇꯝꯁꯤꯗꯗꯤ ꯃꯣꯏꯅ ꯑꯍꯨꯝꯁꯨꯕꯒꯤ ꯁꯤꯒꯤ ꯀ꯭ꯋꯦꯁꯟꯁꯤꯗꯗꯤ ꯃꯈꯣꯏꯅ ꯀꯔꯤ ꯍꯥꯏꯔꯛꯀꯦ ꯍꯥꯏꯕꯗ, DC concern DCꯁꯤꯡꯅ ꯍꯦꯟꯗꯜ ꯇꯧꯒꯅꯤ, ꯃꯈꯣꯏꯗꯒꯤ ꯂꯧ ꯍꯥꯏꯕ ꯑꯣꯏꯅ ꯑꯗꯨꯃꯥꯏꯅ ꯄꯤꯔꯛꯏ꯫ ꯃꯗꯨꯗ ꯑꯥꯔꯒꯨꯃꯦꯟ ꯇꯧꯔꯦ꯫ ꯀꯃꯥꯏꯅ ꯇꯧꯗꯅ ꯉꯁꯥꯏ ꯃꯊꯪꯗ ꯑꯩꯈꯣꯏꯅ ꯐꯟꯒꯤ ꯃꯇꯥꯡ ꯀꯔꯤ ꯃꯇꯥꯡ ꯍꯪꯕꯗ ꯄꯥꯎꯈꯨꯝ ꯃꯌꯥꯝ ꯑꯃꯁꯨ ꯄꯤ꯫ ꯃꯔꯛꯇꯁꯨ ꯍꯣꯝ ꯗꯤꯄꯥꯔꯠꯃꯦꯟꯗ ꯊꯥꯕꯗ ꯑꯩꯈꯣꯏꯅ ꯄꯥꯎꯈꯨꯝ ꯄꯤꯔꯛꯏ꯫ ꯀꯩꯗꯧꯕꯩ DCꯗ ꯂꯧꯗꯣꯏꯅꯣ? ꯅꯣꯗꯦꯜ ꯑꯣꯏꯕ ꯑꯣꯊꯣꯔꯤꯇꯤꯗꯤ ꯍꯣꯝ ꯗꯤꯄꯥꯔꯠꯃꯦꯟꯅꯤ, ꯍꯣꯝ ꯗꯤꯄꯥꯔꯠꯃꯦꯟꯗꯒꯤ ꯂꯧꯐꯝ ꯊꯣꯛꯏ ꯍꯥꯏꯗꯅ ꯑꯗꯨꯃꯥꯏꯅ ꯇꯧꯗꯅ ꯀꯟꯅ ꯌꯦꯠꯅꯕꯗꯒꯤ ꯉꯁꯤꯁꯤ ꯑꯩꯈꯣꯏꯒꯤ ꯆꯤꯐ ꯏꯟꯐꯣꯔꯃꯦꯁꯟ ꯀꯃꯤꯁꯅꯔꯅ ꯆꯨꯝꯃꯤ ꯃꯥꯅ ꯍꯥꯏꯔꯤꯕꯁꯤ꯫ ꯑꯗꯨꯅ ꯍꯣꯝ ꯗꯤꯄꯥꯔꯠꯃꯦꯟꯅ 15 from today, 15 days from today ꯍꯥꯏꯇꯥꯔꯦ, ꯉꯁꯤꯗꯒꯤ ꯅꯨꯃꯤꯠ 15ꯅꯤ, ꯆꯥꯎꯔꯥꯛꯅ ꯑꯩꯈꯣꯏ ꯃꯦꯒꯤ ꯇꯥꯡ 5ꯒꯨꯝꯕ ꯇꯥꯔꯝꯒꯅꯤ ꯈꯜꯂꯤ꯫ ꯁꯤꯐꯥꯎꯒꯤ ꯃꯅꯨꯡꯗ ꯃꯁꯤꯒꯤꯁꯤ ꯃꯈꯣꯏꯅ ꯄꯤꯒꯗꯕꯅꯤ꯫ List of number of IDPs handled by concerned DCs ꯍꯥꯏꯔꯤꯁꯤ ꯃꯁꯤ ꯀꯌꯥ ꯀꯌꯥ ꯂꯩꯕꯅꯣ ꯍꯥꯏꯕ ꯃꯁꯤꯡ, ꯑꯁꯥꯕ ꯌꯨꯝꯒꯤ ꯃꯁꯤꯡꯗꯤ ꯃꯊꯛꯇ ꯍꯥꯏꯈ꯭ꯔꯦ, ꯃꯤ ꯃꯁꯤꯡꯗꯨꯗꯤ 15, ꯅꯨꯃꯤꯠ 15 ꯃꯅꯨꯡꯗ ꯄꯤꯅꯦꯅ ꯑꯗꯨꯃꯥꯏꯅ ꯊꯝꯃꯦ꯫ ꯑꯗꯨꯒ ꯃꯔꯤꯁꯨꯕꯗ, total number of dead and injured in connection with the Manipur crisis, 3rd Mayꯗꯒꯤ 23ꯗꯒꯤꯅ ꯍꯥꯏꯕꯅꯤ꯫ ꯃꯁꯤꯗ ꯃꯈꯣꯏꯅ ꯈꯤꯇꯪ ꯚꯦꯛ ꯑꯣꯏꯅ ꯈꯨꯝꯃꯦ, ꯑꯩꯅꯁꯨ ꯃꯁꯤꯃꯗꯤ ꯄꯔꯁꯨ ꯇꯧꯔꯝꯗ꯭ꯔꯦ, ꯊ꯭ꯔꯨ ꯑꯣꯚꯔꯁꯥꯏꯠ ꯑꯗꯨ ꯉꯥꯛꯄꯤꯒꯅꯤ꯫ ꯃꯈꯣꯏꯅ ꯄꯤꯔꯤꯁꯤ 217 as per ex gratia provided to NOC, NOK, next of kin, ꯍꯥꯏꯕꯗꯤ 217 ꯑꯦꯛꯁ ꯒ꯭ꯔꯦꯁꯤꯌꯥ ꯄꯤꯈ꯭ꯔꯦꯅ ꯈꯨꯝꯃꯒꯗ ꯊꯣꯛꯑꯦ꯫ ꯑꯦꯛꯁ ꯒ꯭ꯔꯦꯁꯤꯌꯥ ꯄꯤꯗꯕ ꯀꯌꯥꯝ ꯂꯩ ꯈꯣꯠꯂꯤ ꯃꯇꯥꯡꯗꯨ ꯌꯥꯎꯕ ꯌꯥꯎꯗꯕ ꯍꯥꯏꯁꯤꯃ ꯉꯁꯤ ꯑꯩ ꯑꯥꯔꯒꯨꯃꯦꯟꯗꯨꯃꯗꯤ ꯊꯝꯍꯧꯗ꯭ꯔꯦ, ꯁꯣꯔꯤ ꯐꯣꯔ ꯗꯦꯠ꯫ ꯑꯗꯨꯒ ꯃꯊꯪꯗ, total number of IDP died in relief camps and prefabricated houses structures since 3rd May till date ꯍꯥꯏꯕꯅꯤ꯫ ꯃꯁꯤꯁꯨ DCꯅ ꯑꯩꯈꯣꯏꯒꯤ ꯍꯦꯟꯗꯜ ꯇꯧꯕꯅꯦꯅ ꯍꯥꯏ꯫ ꯌꯥꯔꯣꯏ, DCꯅ ꯍꯦꯟꯗꯜ ꯇꯧꯕ, ꯍꯣꯝ ꯗꯤꯄꯥꯔꯠꯃꯦꯟꯅ ꯄꯤꯐꯝ ꯊꯣꯛꯑꯦ ꯍꯥꯏꯕꯗꯨ ꯃꯁꯤꯃꯁꯨ ꯅꯨꯃꯤꯠ 15ꯅꯤ ꯃꯅꯨꯡꯗ ꯄꯤꯒꯅꯤ ꯍꯥꯏꯗꯅ ꯑꯗꯨꯃꯥꯏꯅ ꯄꯤꯕ ꯍꯥꯏꯗꯅ ꯑꯗꯨꯃꯥꯏꯅ ꯌꯥꯅꯈ꯭ꯔꯦ, ꯑꯗꯨꯃꯥꯏꯅ ꯊꯝꯈ꯭ꯔꯦ꯫ ꯗꯤꯔꯦꯛꯁꯟ ꯄꯤꯈ꯭ꯔꯦ ꯍꯥꯏꯇꯥꯔꯦ, ꯗꯤꯁꯤꯖꯟ ꯂꯧꯈ꯭ꯔꯦ ꯑꯩꯈꯣꯏꯒꯤ ꯂꯩꯔꯤꯕ ꯁ꯭ꯇꯦꯠ ꯏꯟꯐꯣꯔꯃꯦꯁꯟ ꯀꯃꯤꯁꯟꯅ꯫ ꯃꯊꯪꯗ, total number of unnatural deaths, occurred in relief camps in the prefabricated houses till date ꯍꯥꯏꯕꯅꯤ ꯃꯁꯤ꯫ ꯑꯗꯨꯒ and steps taken up to prevent such occurrence in future, unnatural deathꯅꯆꯤꯡꯕ ꯂꯩꯇꯕ ꯈꯣꯠꯇꯕ ꯌꯥꯎꯕꯁꯤꯡꯁꯤꯒꯤ ꯃꯇꯥꯡꯗ ꯍꯪꯕꯅꯤ꯫ ꯃꯁꯤꯃꯁꯨ ꯆꯞ ꯃꯥꯟꯅꯅ DCꯅ ꯍꯥꯏ, ꯃꯁꯤꯃꯁꯨ ꯍꯣꯝ ꯗꯤꯄꯥꯔꯠꯃꯦꯟꯅ ꯄꯤꯒꯗꯕꯅꯤ ꯍꯥꯏꯗꯅ 15 ꯗꯦꯖ ꯃꯅꯨꯡꯗ ꯑꯩꯅ ꯂꯩꯈ꯭ꯔꯦ꯫ ꯑꯗꯨꯒꯤ ꯃꯊꯪꯗ total number of inmates suffering from terminal disease, ꯑꯗꯨꯒ incurable illness and the type of assistance provided to them for their treatment꯫ ꯃꯁꯦ ꯑꯩꯅ ꯔꯤꯂꯤꯐ ꯀꯦꯝꯞ ꯃꯌꯥꯝꯁꯦ ꯑꯩꯈꯣꯏꯒꯤ ꯆꯠꯆꯔꯛꯄ ꯃꯇꯝꯗ ꯈ꯭ꯋꯥꯏꯗꯒꯤ ꯁꯣꯀꯤꯡ ꯑꯣꯏꯕꯁꯤ ꯑꯩꯈꯣꯏꯒꯤ ꯔꯤꯂꯤꯐ ꯀꯦꯝꯞꯇ ꯂꯩꯕ ꯍꯥꯏꯁꯤ ꯁꯤꯃꯛ ꯃꯁꯥꯃꯛꯁꯤ ꯁꯤꯃꯛꯁꯤ ꯅꯨꯡꯉꯥꯏꯕ ꯑꯃ ꯅꯠꯇꯦ, IDPꯁꯤꯡꯅ ꯂꯩꯔꯤꯕꯁꯦ꯫ ꯑꯗꯨꯕꯨ ꯑꯗꯨꯒꯤ ꯃꯔꯛꯇꯨꯗ ꯑꯅꯥꯕ ꯌꯥꯎꯕꯁꯨ ꯅꯨꯡꯉꯥꯏꯕ ꯅꯠꯇꯦ꯫ ꯑꯅꯥꯕ ꯌꯥꯎꯕꯗꯨꯗꯒꯤ ꯇꯔꯃꯤꯅꯦꯜ ꯗꯤꯖꯤꯖ, ꯐꯔꯔꯣꯏꯗꯕ, ꯄꯥꯛ ꯐꯔꯔꯣꯏꯗꯕ ꯑꯅꯥꯕ ꯅꯥꯕ ꯃꯤꯁꯤꯡ, ꯑꯗꯨꯒꯨꯝꯕ ꯃꯌꯥꯝꯗꯨ ꯊꯦꯡꯅꯔꯨꯕ ꯑꯃꯨꯛ ꯑꯅꯤꯔꯛ ꯃꯤꯠꯇꯒꯤ ꯄꯤ ꯇꯥꯈꯤꯕ ꯑꯃꯨꯛ ꯑꯅꯤꯔꯛ ꯌꯥꯎꯈꯤ꯫ ꯃꯗꯨꯗꯒꯤꯁꯨ ꯑꯌꯥꯝꯕ ꯁꯤꯒꯤ ꯀꯣꯏꯁꯟꯁꯤꯡꯁꯦ ꯑꯌꯥꯝꯕ ꯑꯩꯈꯣꯏ ꯌꯥꯝ ꯏꯃꯣꯁꯅꯦꯜ ꯑꯣꯏꯅ ꯃꯁꯤ ꯑꯌꯥꯝꯕ ꯔꯦꯖ ꯇꯧꯔꯛꯄꯅꯤ ꯁꯤꯒꯤ ꯏꯁꯨꯁꯦ꯫ ꯃꯗꯨꯗ ꯂꯩꯍꯧꯔꯤꯕ ꯐꯤꯕꯝꯗꯨ ꯌꯥꯝ ꯁꯥꯊꯤꯅ ꯀꯩꯅꯣ ꯇꯧꯗꯕ ꯍꯥꯏꯕ ꯇꯥꯔꯦ꯫ ꯃꯗꯨꯗꯒꯤ ꯃꯁꯤꯒꯤ ꯃꯇꯥꯡꯗ ꯑꯩꯅ ꯍꯪꯖꯕꯅꯤ, ꯃꯗꯨꯗꯤ ꯇꯔꯃꯤꯅꯦꯜ ꯗꯤꯖꯤꯖ ꯅꯥꯕ, ꯏꯟꯀ꯭ꯌꯨꯔꯦꯕꯜ ꯏꯜꯅꯦꯁꯅꯆꯤꯡꯕ ꯂꯩꯕꯁꯦ ꯃꯁꯤꯡ ꯀꯌꯥꯝ ꯌꯥꯝꯅ ꯂꯩꯕꯒꯦ ꯔꯤꯂꯤꯐ ꯀꯦꯝꯞꯁꯤꯡꯗ, ꯃꯈꯣꯏꯒꯤ ꯃꯇꯦꯡ ꯁ꯭ꯇꯦꯠ ꯒꯚꯔꯟꯃꯦꯟꯠꯅ ꯀꯔꯤ ꯀꯔꯤ ꯄꯤꯕꯤꯕꯒꯦ ꯍꯪꯕꯅꯤ꯫ ꯃꯁꯤꯃꯁꯨ ꯃꯈꯣꯏꯅ ꯑꯩꯈꯣꯏꯒꯤ DCꯅ ꯍꯦꯟꯗꯜ ꯇꯧꯕꯅꯤꯅ ꯈꯨꯝꯃꯛꯏ꯫ ꯑꯁꯤꯃꯁꯨ ꯃꯈꯣꯏ ꯅꯨꯃꯤꯠ 15 ꯃꯅꯨꯡꯗ ꯄꯤꯒꯅꯤꯅ ꯌꯥꯅꯈ꯭ꯔꯦ ꯉꯁꯤ꯫ ꯑꯗꯨꯒ ꯑꯗꯨꯒꯤ ꯃꯊꯪꯗ total number of houses completely and partially destroyed since 3rd May 2023 till date in connection with Manipur crisis, ꯁꯤꯗꯩꯗ ꯄꯔꯃꯥꯅꯦꯟꯠ ꯍꯥꯎꯁꯤꯡ ꯑꯣꯏꯅ ꯂꯩꯕ ꯇꯦꯛꯈꯤꯕ ꯀꯥꯏꯈꯤꯕꯁꯤ ꯆꯞ ꯆꯥꯕ ꯃꯁꯤꯡꯁꯤ 7894ꯅꯦꯅ, 7894ꯅꯦꯅ ꯑꯗꯨꯃꯥꯏꯅ ꯄꯤꯕꯤꯔꯦ꯫ ꯑꯗꯣ ꯄꯥꯔꯁꯤꯌꯦꯜꯂꯤ ꯗꯤꯁꯇ꯭ꯔꯣꯏꯗ ꯁꯤꯅ 2646ꯅꯦꯅ ꯑꯗꯨꯃꯥꯏꯅ ꯇꯧꯗꯅ ꯃꯈꯣꯏꯅ ꯄꯤꯔꯛꯄ ꯏꯟꯐꯣꯔꯃꯦꯁꯟꯁꯤ ꯌꯥꯎꯔꯦ꯫ ꯑꯗꯨꯒ ꯂꯣꯏꯁꯤꯜꯂꯛꯄꯗ total amount fund proposed sanction and release for IDPs since 3rd May 2023 till date꯫ ꯁꯤꯗꯩꯗ ꯃꯈꯣꯏ ꯅꯝꯕꯔ ꯁꯤꯝꯇꯪꯒ ꯄꯥꯊꯣꯛꯑꯒ ꯑꯩ ꯇꯦꯟꯁꯤꯟꯖꯒꯦ ꯍꯥꯏꯖꯔꯒ꯫ ꯅꯝꯕꯔ 1ꯗ under special assistance for operation of relief camps, ꯁꯤꯗꯩꯗ total amount approved by Ministry of Home Affairs 424.36 crore. Total amount released by MHA, Ministry of Home Affairs, 217.4 crore. Total amount released to DCs ꯁꯤꯅ 284.6 crore. ꯈꯤꯇꯪ ꯃꯥꯅ ꯑꯦꯄ꯭ꯔꯨꯞ ꯇꯧꯔꯛꯏꯕꯁꯤꯒ, ꯑꯗꯨꯒ ꯃꯣꯏꯅ ꯁꯦꯡꯁꯟ ꯇꯧꯔꯛꯏꯕꯁꯤꯒ ꯔꯤꯂꯤꯁ ꯑꯣꯏꯕꯁꯤꯅ ꯈꯤꯇꯪ ꯄꯩꯁꯥ ꯈꯦꯠꯅꯕ ꯂꯩ꯫ ꯃꯁꯤ ꯑꯦꯄ꯭ꯔꯨꯞ ꯇꯧꯒꯗꯕꯁꯨ ꯋꯥꯠꯄ ꯑꯣꯏꯕꯅꯔ, ꯀꯔꯤ ꯑꯣꯏꯕꯅꯅꯣ ꯍꯥꯏꯕꯅꯆꯤꯡꯕꯗꯨꯗꯤ ꯑꯈꯪ ꯑꯍꯩꯁꯤꯡ, ꯄ꯭ꯔꯦꯁ ꯃꯦꯗꯤꯌꯥꯒꯤ ꯏꯆꯤꯜ ꯏꯅꯥꯎꯁꯤꯡꯅ ꯅꯩꯅꯕꯤꯔꯀꯥꯟꯗ ꯑꯩꯈꯣꯏꯒꯤ ꯌꯥꯝꯅ ꯃꯔꯤꯛ ꯆꯨꯝꯕ ꯊꯣꯛꯂꯛꯀꯅꯤꯅ ꯑꯩ ꯈꯟꯖꯩ꯫ ꯑꯅꯤꯁꯨꯕꯗ, Special Package for Rehabilitation and Resettlement of IDPs ꯍꯥꯏꯕꯅꯤ꯫ ꯁꯤꯗ total amount approved by Ministry of Home Affairs ꯁꯤ rupees 523.00 ꯀ꯭ꯔꯣꯔꯅꯤ, 523 ꯀ꯭ꯔꯣꯔꯅꯤ꯫ Total amount released by Ministry of Home Affairs ꯁꯤꯅ 124.50 ꯀ꯭ꯔꯣꯔꯅꯤ꯫ Total amount released to DCs ꯁꯤꯅ 65.1635 ꯀ꯭ꯔꯣꯔꯅꯦꯅ ꯄꯤꯕꯤꯔꯦ꯫ ꯍꯥꯏꯕ ꯌꯥꯔꯒꯗꯤ ꯑꯀꯣꯟꯕꯒꯤ Special Package for Rehabilitation and Resettlement of IDPꯁꯤꯡꯁꯤꯗ ꯁꯤꯒꯤꯗꯤ ꯑꯦꯄ꯭ꯔꯨꯞ ꯇꯧꯕꯗ 523ꯅꯤ꯫ ꯁꯤ ꯍꯧꯖꯤꯛꯐꯥꯎꯗ ꯔꯤꯂꯤꯁ ꯇꯧꯈꯤꯕꯅ 124ꯅꯤ꯫ ꯑꯗꯨꯒ 65 ꯈꯛꯇꯃꯛ ꯑꯩꯈꯣꯏꯒꯤ DCꯁꯤꯡꯗ ꯔꯤꯂꯤꯁ ꯇꯧꯏ꯫ ꯔꯤꯂꯤꯁ ꯇꯧꯔꯤꯁꯤ ꯀꯔꯤꯒꯤꯅꯣ, ꯀꯗꯥꯏꯗ ꯔꯤꯂꯤꯁ ꯇꯧꯕ ꯄꯩꯁꯥꯁꯤꯡꯁꯦ ꯆꯠꯈ꯭ꯔꯕꯅꯣ? ꯍꯧꯖꯤꯛꯐꯥꯎꯗ IDPꯁꯤꯡꯒꯤ ꯑꯋꯥꯠ ꯑꯄꯥ ꯂꯩꯇꯕꯅ ꯃꯣꯏ ꯄꯤꯗꯕ꯭ꯔꯥ, ꯅꯠꯇ꯭ꯔꯒ ꯃꯊꯪꯒꯤ ꯋꯥꯠꯍꯧꯕ ꯃꯇꯝꯒꯤ ꯆꯍꯤꯒꯤ ꯈꯥꯛꯑꯒ ꯊꯝꯃꯤꯕ꯭ꯔꯥ ꯍꯥꯏꯕꯅꯆꯤꯡꯕꯗꯨꯗꯤ ꯃꯈꯥ ꯇꯥꯅ ꯃꯁꯤ ꯅꯩꯅꯔꯛꯄꯗ ꯑꯗꯨꯝ ꯂꯥꯛꯀꯅꯤꯅ ꯈꯜꯂꯤ꯫ ꯍꯧꯖꯤꯛ ꯍꯧꯖꯤꯛ IDPꯁꯤꯡꯅ ꯂꯩꯔꯤꯕ ꯐꯤꯕꯝꯁꯤ ꯌꯥꯝꯅ ꯈꯨꯗꯣꯡ ꯆꯥꯗꯦ ꯍꯥꯏꯅ ꯑꯩ ꯇꯥꯖꯩ, ꯑꯗꯨꯒ ꯑꯩꯅꯁꯨ ꯎꯖꯩ, ꯊꯦꯡꯅꯖꯕꯁꯨ ꯌꯥꯎꯏ꯫ ꯑꯁꯤꯒꯨꯝꯕ ꯐꯤꯕꯝ ꯑꯁꯤꯗ ꯄꯩꯁꯥ ꯑꯁꯤ ꯁꯨꯅ ꯔꯤꯂꯤꯁ ꯇꯧꯗꯕꯁꯦ, ꯃꯁꯤ ꯑꯆꯧꯕ ꯑꯁꯣꯏꯕ ꯑꯃꯅꯤ ꯒꯚꯔꯟꯃꯦꯟꯠꯁꯤꯒꯤ ꯍꯥꯏꯅ ꯈꯜꯂꯤ꯫ ꯑꯗꯨꯒ ꯀꯔꯤꯒꯨꯝꯕ ꯗꯔꯀꯥꯔ ꯂꯩꯕ ꯃꯇꯨꯡꯒꯤ ꯂꯩꯇꯥꯔꯒꯁꯨ ꯂꯧꯐꯝ ꯊꯣꯛꯄꯅꯤ꯫ ꯃꯊꯛꯇ ꯃꯈꯣꯏꯅ ꯑꯦꯄ꯭ꯔꯨꯞ ꯇꯧꯈꯤꯕ, ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯦꯄ꯭ꯔꯨꯞ ꯇꯧꯈꯤꯕ ꯑꯦꯃꯥꯎꯟ ꯃꯌꯥꯝ ꯑꯃ ꯍꯦꯟꯅ ꯍꯦꯟꯅ ꯂꯩꯔꯤꯕꯅꯤ ꯍꯥꯏꯕ ꯋꯥꯐꯝꯁꯤ ꯊꯝꯖꯒꯦ꯫ ꯑꯗꯨꯒ ꯑꯍꯨꯝꯁꯨꯕꯗ, Support for Purchase of Mattress and the Personal Items high state scheme ꯍꯥꯏꯁꯤꯅ ꯉꯁꯥꯏꯅ ꯁꯦꯟꯇ꯭ꯔꯦꯜ ꯁ꯭ꯄꯣꯟꯁꯔ ꯑꯣꯏꯅ ꯑꯌꯥꯝꯕ ꯑꯣꯏꯒꯅꯤꯅ ꯈꯜꯂꯤ, ꯄꯤꯔꯛꯏꯕ ꯄꯥꯎꯈꯨꯝꯁꯤꯒꯤ ꯃꯇꯨꯡ ꯏꯟꯅ꯫ ꯃꯁꯤꯗ ꯔꯨꯄꯤꯁ 14.238070 ꯀ꯭ꯔꯣꯔ ꯑꯗꯨꯃꯥꯏꯅ ꯄꯤ꯫ ꯑꯩꯈꯣꯏ ꯑꯀꯣꯟꯕꯒꯤ Support for Purchase of Mattress and Personal Itemsꯁꯤꯗ, state ꯁ꯭ꯀꯤꯝꯁꯤꯗꯩꯗ꯫ ꯁꯨꯃꯥꯏꯅ ꯇꯧꯗꯅ ꯑꯩꯅ ꯊꯝꯖꯅꯤꯡꯕꯁꯤ, ꯍꯧꯖꯤꯛ ꯐꯥꯎꯕꯗ ꯑꯩꯈꯣꯏ, ꯀꯔꯤ ꯍꯥꯏꯕ ꯇꯥꯔꯦ, ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯈꯥꯗ ꯃꯅꯤꯄꯨꯔꯒꯤ ꯍꯣꯝ ꯗꯤꯄꯥꯔꯠꯃꯦꯟꯅ, ꯃꯔꯨꯑꯣꯏꯅ ꯍꯣꯝ ꯗꯤꯄꯥꯔꯠꯃꯦꯟꯅ ꯆꯂꯥꯏꯔꯤꯕ ꯅꯣꯗꯦꯜ ꯑꯣꯐꯤꯁꯥꯔ ꯑꯣꯏꯅ ꯃꯈꯣꯏꯅ ꯂꯩꯔꯤꯕꯁꯤꯅ ꯑꯍꯥꯟꯕꯗ ꯊꯥ 3, 4, 5ꯁꯤ ꯑꯩꯈꯣꯏ ꯄꯤꯗꯅꯕ ꯃꯗꯨ ꯑꯦꯛꯖꯦꯝ ꯇꯧꯏ ꯇꯧꯗꯦ ꯍꯥꯏꯕꯅꯆꯤꯡꯕ ꯀꯌꯥ ꯑꯃ ꯊꯝꯗꯨꯅ ꯑꯩꯈꯣꯏ ꯑꯃꯔꯣꯝꯗ ꯐꯖꯗꯕ ꯍꯥꯏꯕꯗ ꯑꯂꯦ ꯖꯥꯂꯦ ꯇꯧꯔꯒ ꯅꯩꯔꯒ ꯊꯝꯕ ꯍꯥꯏꯇꯥꯔꯦ, ꯀꯣꯟꯅꯪꯗ ꯄꯤꯔꯛꯄ ꯁꯤꯅꯆꯤꯡꯕ ꯄꯤꯗꯕ ꯌꯥꯗ꯭ꯔꯀꯥꯟꯗ ꯄꯤꯔꯛꯄꯒꯤ ꯃꯑꯣꯡ ꯑꯁꯤ ꯈꯖꯤꯛꯇꯪ ꯑꯩꯈꯣꯏꯒꯤ RTIꯒꯤ ꯄꯥꯏꯔꯤꯕ ꯃꯔꯨꯑꯣꯏꯅ ꯗꯤꯄꯥꯔꯠꯃꯦꯟꯁꯤꯡꯒꯤ SP, IOꯁꯤꯡ, ꯑꯗꯨꯒ ꯑꯩꯈꯣꯏꯒꯤ ꯂꯩꯔꯤꯕ FAA, final appellate ꯑꯣꯊꯣꯔꯤꯇꯤꯁꯤꯡꯁꯤꯗ ꯑꯩ ꯋꯥꯔꯧꯕ ꯂꯩꯖꯩ꯫ ꯄ꯭ꯔꯖꯥ ꯃꯌꯥꯝ ꯑꯃ ꯍꯧꯖꯤꯛ ꯄꯦꯟꯗꯤꯡꯗ ꯂꯩ, ꯄꯤꯗꯦ, ꯑꯃ ꯇꯧꯗꯅ, ꯑꯃ ꯇꯧꯗꯅ, ꯑꯃ ꯇꯧꯗꯅ ꯂꯩ꯫ ꯃꯁꯤ ꯇꯧꯍꯟꯖꯅꯤꯡꯗꯦ꯫ ꯃꯔꯝꯗꯤ RTI ꯑꯦꯛ ꯍꯥꯏꯕꯁꯤ ꯃꯌꯥꯝꯅ ꯍꯦꯟꯅ ꯈꯪꯕꯤꯔꯦ꯫ ꯑꯩꯈꯣꯏꯒꯤ ꯁꯦꯛꯁꯟ, ꯑꯥꯔꯇꯤꯀꯜ 19 ꯑꯣꯏꯔꯝꯒꯅꯦꯅ ꯈꯜꯂꯤ, ꯏꯟꯗꯤꯌꯟ ꯀꯣꯟꯁꯇꯤꯇ꯭ꯌꯨꯁꯟꯒꯤ right to freedom of speech, freedom of expressionꯅꯆꯤꯡꯕ ꯑꯩꯈꯣꯏꯒꯤ ꯔꯥꯏꯠ ꯇꯨ ꯐ꯭ꯔꯤꯗꯝꯒꯤ ꯃꯈꯥꯗ ꯂꯥꯛꯄ ꯑꯗꯨꯒꯨꯝꯕ ꯄꯣꯠ, ꯑꯗꯨꯒꯤ ꯃꯈꯥꯗ ꯂꯤꯡꯈꯠꯈꯤꯕ ꯄꯣꯠ ꯑꯃ ꯑꯣꯏꯕꯅꯤꯅ, ꯃꯁꯤ ꯄ꯭ꯔꯖꯥꯁꯤꯡꯒꯤꯗꯃꯛꯇ ꯐꯟꯗꯥꯃꯦꯟꯇꯦꯜ ꯔꯥꯏꯠ ꯑꯃ ꯑꯣꯏꯅ ꯂꯩꯕꯁꯤꯡꯒꯤ ꯃꯅꯨꯡꯗ ꯄꯥꯡꯊꯣꯛꯅꯕ ꯂꯤꯡꯈꯠꯄ ꯑꯣꯏꯕꯅ, ꯃꯁꯤ ꯑꯩꯈꯣꯏ ꯃꯇꯝ ꯆꯥꯅ ꯆꯥꯅ ꯄꯤꯍꯟꯖꯅꯤꯡꯉꯤ ꯍꯥꯏꯕ ꯋꯥꯐꯝꯁꯤ ꯊꯝꯖꯔꯒ ꯑꯩ ꯇꯦꯟꯁꯤꯟꯖꯒꯦ꯫ Thank you.